Hai ma'am, ꯉꯁꯤꯗꯤ ꯀꯩꯅꯣ ꯆꯤꯀꯟ ꯑꯣꯏꯅ ꯇꯧꯔꯦ ꯑꯗꯨꯒ ꯁꯤꯗ ꯂꯩꯔꯦ ꯊꯕꯤ ꯈꯔ ꯂꯩꯔꯦ ꯑꯗꯨꯒ ꯁꯤꯅ ꯌꯣꯡꯆꯥꯛ ꯏꯔꯣꯝꯕꯅꯦ ꯌꯣꯡꯆꯥꯛ ꯃꯔꯨ ꯉꯥꯛꯇꯅꯦ ꯐꯖꯔꯦ ꯑꯣꯚꯔꯀꯣꯠ ꯂꯣꯏ ꯂꯤꯠꯂꯦ ꯑꯗꯨ ꯃꯌꯥꯝ ꯍꯧꯅꯕ ꯇꯧꯔꯁꯤꯀꯣ ꯐꯖꯔꯕꯅꯤꯍꯦ ꯕꯥꯕ꯭ꯔꯦꯕ ꯌꯣꯡꯆꯥꯛ ꯃꯔꯨꯁꯦ ꯑꯣꯏꯅ ꯈꯔ ꯅꯩꯁꯟꯒꯦ ꯑꯣꯚꯔꯀꯣꯠ ꯂꯣꯏ ꯂꯤꯠꯂꯦ ꯌꯣꯡꯆꯥꯛ ꯃꯨꯁꯤꯟ ꯃꯨꯠꯇ ꯐꯖꯔꯦ ꯕꯥ ꯉꯥꯡ ꯀꯣꯟꯅ ꯉꯁꯤ ꯌꯣꯡꯆꯥꯛꯁꯤ ꯐꯖꯅ ꯃꯊꯧ ꯇꯧꯔꯦ ꯃꯨꯁꯤꯟ ꯃꯨꯔꯒ ꯄꯣꯇꯣꯛ ꯄꯣꯇꯣꯛ ꯂꯥꯎꯔꯦ makan makan
ꯐꯖꯅ ꯍꯥꯎꯔꯦ ꯉꯁꯤꯒꯤꯗꯤ ꯑꯗꯣ ꯃꯌꯥꯝ ꯉꯁꯤꯗꯤ ꯃꯇꯥꯡ ꯁ꯭ꯋꯥꯏ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯤꯀꯣ ꯃꯌꯥꯝꯗꯣ ꯂꯥꯏꯛ ꯁꯕꯁꯀ꯭ꯔꯥꯏꯕ ꯀꯃꯦꯟ ꯇꯧꯁꯟꯕꯤꯔꯝꯃꯣ ꯕꯥꯏ ꯕꯥꯏ